ꯊꯣꯏꯕꯤꯅꯥꯟꯒꯤ ꯕꯣꯕꯣꯛꯅ ꯏꯕꯦꯜ ꯏꯃꯣꯏꯅꯨꯒꯤ ꯋꯥꯔꯤ ꯂꯤꯕꯗꯣ ꯑꯗꯨꯒꯤ ꯃꯈꯥ ꯉꯁꯤ ꯂꯤꯕꯤꯒꯦꯕ ꯕꯣꯕꯣꯛ ꯀꯃꯥꯏꯅ ꯇꯧꯒꯦꯗ ꯉꯁꯥꯏꯒꯤ ꯏꯕꯦꯜ ꯏꯃꯣꯏꯅꯨꯗꯨꯅ ꯑꯉꯥꯡꯗꯨꯒꯤ ꯃꯃꯥꯒ ꯃꯈꯣꯟꯒ ꯆꯞ ꯃꯥꯟꯅꯅ ꯁꯥꯔꯒ ꯑꯗꯒꯤ ꯃꯃꯥꯒꯤ ꯁꯛꯇꯝ ꯂꯧꯔꯒ ꯆꯪꯉꯛꯑꯒ 이마기 붕어 이마라에 마나 마자도 욕해야되나 아두기 마카네 뭐 리비게 하지 안데기디 마나 앙앙지 욕다나 노마기 카라카라 좀 자칼라 카라카라 좀 자칼라 ꯑꯗꯨꯃꯥꯏꯅ ꯁꯨꯝ ꯆꯥꯎꯈꯠꯂꯛꯄꯗꯒꯤꯗꯤ ꯆꯥꯎꯕ ꯁꯔꯦꯞ ꯐꯥꯗꯅ ꯑꯗꯒꯤ ꯃꯣꯏꯒꯤ ꯂꯩꯀꯥꯏꯗꯨꯒꯤ ꯂꯩꯇꯕ ꯑꯋꯥ ꯑꯅꯥ ꯇꯥꯕ ꯑꯗꯒꯤ ꯑꯋꯥ ꯂꯄꯥꯗꯣ ꯉꯁꯥꯏꯒꯤ ꯃꯣꯏꯒꯤꯗꯤ ꯏꯕꯦꯜ ꯏꯃꯣꯏꯅꯨꯗꯣ ꯃꯣꯏꯗ ꯂꯦꯡꯗꯅ ꯂꯩꯔꯕꯅꯤꯅ ꯑꯋꯥꯠ ꯑꯄꯥ ꯂꯩꯇ꯭ꯔꯕꯅꯤꯅ ꯃꯤꯒꯤ ꯂꯩꯇ ꯂꯥꯏꯔ ꯉꯁꯥꯏꯒꯤ ꯃꯆꯥꯅꯨꯄꯥꯁꯤꯅꯒꯁꯨ ꯍꯦꯛ ꯄꯤ ꯑꯗꯒꯤ ꯃꯃꯥꯁꯤꯅꯁꯨ ꯍꯦꯛ ꯄꯤ ꯑꯗꯨꯃꯥꯏꯅ ꯂꯩꯀꯥꯏꯗꯨꯒꯤ ꯃꯣꯏꯒꯤ ꯈꯨꯡꯒꯪꯗꯨꯒꯤ ꯑꯋꯥ ꯂꯄꯥꯁꯤ ꯃꯣꯏꯅ ꯑꯗꯨꯝ ꯄꯤꯕꯤꯗꯅ ꯌꯦꯟꯕꯤꯗꯅ ꯇꯧꯕꯗꯨꯗꯒꯤ ꯃꯣꯏꯒꯤ ꯈꯨꯡꯒꯪꯁꯦ ꯅꯨꯡꯉꯥꯏ ꯌꯥꯏꯐꯅ ꯂꯩꯕꯁꯤꯗ ꯂꯩꯕꯥꯛ ꯑꯃꯗ ꯅꯤꯡꯊꯧ ꯑꯃ ꯂꯩꯕꯅꯗꯤ ꯐꯩꯌꯦꯅ ꯑꯗꯨꯃꯥꯏꯅ ꯇꯧꯗꯅ ꯃꯌꯥꯝꯅ ꯇꯧꯗꯅ ꯉꯁꯥꯏꯒꯤ ꯃꯆꯥꯅꯨꯄꯥꯁꯤ ꯅꯤꯡꯊꯧ ꯑꯣꯏꯍꯜꯂꯦ ꯑꯗꯒꯤꯗꯤ ꯅꯤꯡꯊꯧ ꯑꯣꯏꯍꯟꯕꯗꯒꯤꯗꯤ ꯅꯤꯡꯊꯧ ꯑꯣꯏꯔꯕꯅꯤꯅ ꯅꯤꯡꯊꯧꯒꯤ ꯅꯨꯄꯤ ꯑꯃ ꯊꯤꯗ ꯌꯥꯗꯗꯅ ꯑꯩꯈꯣꯏꯒꯤ ꯄꯤꯌꯥꯏꯅꯨ ꯀꯧꯕ ꯅꯨꯄꯤ ꯑꯃ ꯉꯁꯥꯏꯒꯤ ꯅꯤꯡꯊꯧꯁꯤꯅꯅꯦ ꯂꯧꯗꯅ ꯂꯩꯃꯔꯦꯟ ꯐꯝꯊꯣꯜ ꯍꯥꯞꯇꯅ ꯂꯩꯔꯦ ꯑꯗꯒꯤꯗꯤ ꯀꯃꯥꯏꯅ ꯇꯧꯕꯗꯒꯤ ꯈꯥꯏꯅꯔꯤꯅꯣꯗꯤ ꯈꯪꯗ꯭ꯔꯦꯕ ꯑꯩꯁꯨ ꯏꯕꯣꯛꯅꯁꯨ ꯍꯥꯏꯔꯝꯗ꯭ꯔꯦ ꯏꯕꯣꯛꯅ ꯂꯤꯕ ꯃꯇꯝꯗ ꯑꯗꯨꯃꯥꯏꯅ ꯇꯧꯗꯅ ꯅꯨꯄꯤꯁꯤ ꯂꯧꯔꯒ ꯑꯃꯨꯛ ꯈꯥꯏꯅꯗꯅ ꯃꯄꯥꯝꯗ ꯂꯩꯍꯟꯈ꯭ꯔꯦ ꯄꯤꯌꯥꯏꯅꯨꯁꯦ ꯑꯗꯨꯒ ꯃꯄꯥꯝꯗ ꯂꯩꯍꯟꯈꯤꯕ ꯃꯇꯝꯁꯤꯗ ꯉꯁꯥꯏ ꯄꯤꯌꯥꯏꯅꯨꯁꯦ ꯑꯩꯈꯣই ꯃꯤꯔꯣꯟꯈ꯭ꯔꯦ ꯑꯗꯒꯤꯗꯤ ꯅꯤꯡꯊꯧꯁꯤꯅ ꯃꯥꯁꯦ ꯈꯥꯏꯅꯈ꯭ꯔꯦ ꯑꯗꯨꯃꯥꯏꯅ ꯈꯥꯏꯅꯔ ꯂꯩꯈꯤꯕꯁꯤꯗ ꯉꯁꯥꯏꯒꯤ ꯄꯤꯌꯥꯏꯅꯨꯁꯦ ꯃꯄꯥꯝꯗ ꯍꯜꯂꯛꯑ ꯂꯩꯔꯒ ꯃꯥꯏ ꯃꯆꯥꯁꯦ ꯄꯣꯛꯑꯦ ꯃꯆꯥꯅꯨꯄꯥ ꯑꯃ ꯄꯣꯛꯑꯦ ꯃꯆꯥꯅꯨꯄꯥꯁꯦ ꯃꯥꯅ ꯑꯩꯈꯣই ꯆꯂꯥꯝꯕꯅ ꯊꯣꯟꯗꯅ ꯃꯆꯥꯁꯦ ꯅꯣꯡꯃꯒꯤ ꯈꯔ ꯁꯨꯝ ꯆꯥꯎꯈꯠꯂꯛꯇꯅ ꯆꯥꯎꯕ ꯁꯔꯦꯞ ꯐꯥꯗꯅ ꯑꯗꯒꯤ ꯅꯣꯡꯃꯗꯤ ꯃꯃꯥꯁꯤꯗ ꯉꯁꯥꯏꯒꯤ ꯆꯂꯥꯝꯕꯁꯤꯅ ꯍꯥꯏ ꯏꯃꯥ ꯑꯩ ꯉꯁꯤꯗꯤ ꯁꯥ ꯇꯥꯟꯕ ꯆꯠꯂꯨꯒꯦꯗꯣ ꯅ ꯍꯥꯏꯕ ꯑꯗꯩꯗꯨꯗ ꯉꯁꯥꯏꯒꯤ ꯄꯤꯌꯥꯏꯅꯨꯁꯤꯅ ꯏꯃꯥꯒꯤ ꯕꯨꯡꯉꯣ ꯁꯥ ꯇꯥꯟꯕꯗꯣ ꯅꯪ ꯑꯃꯨꯛꯇꯁꯨ ꯆꯠꯇꯔꯤ ꯑꯗꯒꯤ ꯁꯥꯁꯤꯅ ꯀꯔꯣꯝꯗ ꯂꯥꯛꯄꯗ ꯀꯔꯣꯝꯗ ꯀꯥꯞꯄ ꯑꯗꯒꯤ ꯃꯥꯅ ꯁꯣꯝꯗ ꯍꯦꯛ ꯆꯣꯡꯁꯤꯜꯂꯛꯄꯗ ꯀꯃꯥꯏꯅ ꯀꯥꯞꯄ ꯀꯃꯥꯏꯅ ꯆꯦꯟꯕꯗꯣ ꯅꯪ ꯈꯪꯉꯝꯈꯤꯔꯣꯏ ꯑꯃꯨꯛꯇ ꯁꯥꯗꯥꯟꯕ ꯆꯠꯇ꯭ꯔꯤꯕꯅꯤꯅ ꯏꯃꯥꯒꯤ ꯕꯨꯡꯉꯣ ꯆꯠꯈꯤꯅꯨꯕ ꯑꯅ ꯍꯥꯏꯕ 이벨 이모이누드나 실리방 악다네바 사이 마빠가 마자지가 강나나바네나 안데기디 앙앙지디 짜닝바나 로이레베 이마 아이 하yengai 아무하나 이마다 아이 사단바 잣게 하이로이 ngasi khaktangdi ima nacha chacharuge ba na ngarang ngangene mamasida yam chaningbado maje andagidi ima ai angtaju hairakti matungdaju haijararoi ngasi khatang chacharuge ba na haibajida ngachagi mamasina ne ho phare chaluro duga ne numita dringaida ngalingaida halauko aduga awang pangna chalunuko haibadi mana awang pangna chalunuko na hairpaje mapagi maigei duneba mana chalunu hairje khudong thiba nangbaju ya aduna ne ado maigei do chalunuko na mamajina hairakpaneba andagi hoi ima hairaga machaje tam pairaga lai tam paira laga mana saje chung koi ti terakuje saje amata udreba andagi di hais imana chalunu haiba jaga do sal yamna leiba jala samta leitaba jala chalunu khudong thiba nangba yai magi bungo na hairi aduna masigi maige jengtadi chatla yenguge na masine lakpasida ngasaigi ibel imoinu je chejina koigi saji maja phajagraba ma olaga maje khapchong chongdana chen chongdana amarom dong phapapapong chel amarom dong phapapapong chen sum chana raga leibaje ngasaigi chalama jina lapna urene as aina nga chaidagi samata laitena koi thirakpajidi ada saji phajabam leiredana na mana tanarakpani dana andagi dinga saigi saji ji ningthaugi konungjida chenjale nga sai mapa ningthaudo adugi konungjida chenjalaga mapa na phamiba singa sanji makha sida chenjangarene saji je andagi di
ꯉꯁꯥꯏꯒꯤ ꯆꯂꯥꯝꯕꯁꯤꯅ ꯇꯥꯁꯦ ꯄꯥꯏꯔꯒ ꯄ꯭ꯔꯛ ꯆꯦꯟꯁꯤꯜꯂꯛꯄꯁꯤꯗ ꯅꯤꯡꯊꯧꯁꯤꯅ ꯍꯥꯏ ꯍꯦ ꯑꯉꯥꯡ ꯅꯪꯅ ꯑꯩꯒꯤ ꯖꯒꯥꯁꯤꯗ ꯄ꯭ꯔꯛꯀ ꯆꯦꯟꯁꯤꯜꯂꯛꯏꯗꯤ ꯀꯔꯤꯒꯤꯅꯣ ꯍꯥꯏꯕ ꯑꯗꯒꯤꯗꯤ ꯏꯅꯤꯡꯊꯧ ꯑꯩꯗꯤ ꯁꯥ ꯇꯥꯜꯂꯛꯄꯅꯤ ꯏꯅꯤꯡꯊꯧꯒꯤ ꯖꯒꯥꯗ ꯑꯩꯒꯤ ꯁꯥꯗꯣ ꯆꯦꯟꯁꯤꯟꯈ꯭ꯔꯦꯅ ꯇꯥꯟꯅꯖꯔꯛꯄꯅꯤ ꯑꯩꯒꯤ ꯁꯥꯗꯣ ꯄꯤꯔꯛꯎ ꯁꯤꯅꯦꯕ ꯀꯩꯅꯣꯁꯤꯅ ꯆꯂꯥꯝꯕꯁꯤꯅ ꯑꯗꯒꯤꯗꯤ ꯉꯁꯥꯏ ꯅꯤꯡꯊꯧꯁꯤꯅ ꯑꯃꯨꯛ ꯍꯥꯏꯔꯦ ꯑꯩꯒꯤ ꯖꯒꯥꯗ ꯁꯥꯁꯤꯅ ꯆꯦꯟꯁꯤꯜꯂꯛꯑꯕꯅꯤ ꯑꯩꯕꯨ ꯀꯟꯕꯤꯌꯣꯅ ꯑꯗꯨꯅ ꯑꯩ ꯃꯥꯕꯨ ꯀꯟꯕꯤꯔꯒꯦ ꯅꯪ ꯁꯥꯁꯤ ꯅꯠꯇꯕ ꯑꯃ ꯍꯥꯏꯌꯨ ꯅꯪꯒꯤ ꯑꯄꯥꯝꯕ ꯑꯃ ꯑꯩꯉꯣꯟꯗ ꯅꯪꯒꯤ ꯑꯄꯥꯝꯕ ꯑꯃ ꯅꯤꯌꯨ ꯁꯥ ꯅꯠꯇꯕ ꯑꯃ ꯄꯤꯒꯦꯅ ꯍꯥꯏꯔꯦꯅꯦ ꯉꯁꯥꯏ ꯅꯤꯡꯊꯧꯁꯤꯅ ꯑꯗꯒꯤ ꯃꯆꯥ ꯅꯨꯄꯥ ꯆꯂꯥꯝꯕꯁꯦ ꯁꯤꯅ ꯑꯃꯨꯛ ꯍꯥꯏꯔꯦ ꯑꯩꯗꯤ ꯑꯩꯒꯤ ꯁꯥꯗꯣ ꯇꯥꯟꯖꯔꯛꯄꯅꯤ ꯅꯪꯉꯣꯟꯗꯒꯤ ꯑꯄꯥꯝꯕ ꯅꯤꯒꯦꯅ ꯆꯪꯉꯛꯄ ꯅꯠꯇꯦ ꯑꯩꯒꯤ ꯁꯥꯗꯣ ꯄꯤꯌꯨ ꯍꯥꯏꯔꯦ ꯑꯗꯒꯤꯗꯤ ꯆꯪꯖꯔꯛꯄꯗ ꯉꯥꯛꯄꯤꯕꯁꯦ ꯅꯤꯡꯊꯧ ꯑꯩꯒꯤ ꯏꯊꯧꯅꯤ ꯑꯗꯨꯅ ꯁꯥꯁꯦ ꯑꯩ ꯅꯪꯉꯣꯟꯗ ꯄꯤꯔꯔꯣꯏ ꯁꯥꯁꯦ ꯅꯠꯇꯕ ꯑꯃ ꯍꯥꯏꯌꯨ ꯍꯥꯏꯕꯁꯤꯗ ꯉꯁꯥꯏꯒꯤ ꯆꯂꯥꯝꯕꯁꯤꯅ ꯑꯃꯨꯛꯁꯨ ꯍꯥꯏꯔꯦꯕ ꯑꯩꯗꯤ ꯁꯥꯗꯣ ꯄꯨꯗ꯭ꯔꯤꯉꯩ ꯑꯩ ꯆꯠꯂꯣꯏ ꯁꯥꯗꯣ ꯄꯤꯌꯨ ꯁꯥꯗꯨ ꯈꯛꯇꯅꯤ ꯑꯩꯅ ꯄꯥꯝꯖꯕ ꯁꯥꯗꯣ ꯄꯤꯌꯨ ꯍꯥꯏꯕꯗ ꯍꯩꯠ ꯃꯁꯤꯒꯤ ꯑꯉꯥꯡꯁꯦ ꯃꯇꯣꯏꯅꯔ ꯅꯪ ꯈꯪꯒꯅꯤ ꯅꯪ ꯍꯥꯏꯔꯒ ꯃꯥꯅ ꯃꯄꯥ ꯅꯤꯡꯊꯧꯁꯤꯅꯅꯦ ꯃꯄꯥꯝꯆꯥꯅꯦꯗꯤ ꯈꯪꯅ ꯄꯣꯟꯇꯦꯕ ꯃꯕꯥꯅꯤꯁꯦ ꯃꯄꯥꯝꯆꯥꯗꯤ ꯃꯄꯥꯝꯆꯥ ꯑꯣꯏꯔꯤꯅꯦꯕ ꯉꯁꯥꯏ ꯏꯕꯦꯜ ꯏꯃꯣꯏꯅꯨꯁꯤꯅ ꯃꯄꯥꯝꯆꯥꯁꯦ ꯃꯁꯛ ꯈꯪꯅꯖꯅꯣꯅ ꯁꯖꯤ ꯑꯣꯜꯂꯒ ꯁꯥꯟꯅꯔꯒ ꯃꯥꯅ ꯆꯦꯟꯁꯤꯜꯂꯛꯏꯅꯦꯕ ꯈꯪꯅꯅꯕꯅꯦꯅ ꯑꯗꯒꯤꯗꯤ ꯉꯁꯥꯏ ꯅꯤꯡꯊꯧꯁꯤꯅ ꯇꯥꯁꯦ ꯆꯠ ꯂꯥꯎꯅ ꯄꯥꯏꯈꯠꯂꯒ ꯃꯁꯤꯒꯤ ꯑꯉꯥꯡꯁꯦ ꯃꯁꯤꯗ ꯑꯅ ꯍꯥꯏꯔꯒ ꯇꯥꯁꯦ ꯂꯪꯒꯦꯅ ꯃꯈꯨꯠ ꯌꯦꯠꯁꯤꯅ ꯇꯥꯁꯦ ꯆꯠ ꯂꯥꯎꯅ ꯊꯥꯡꯒꯠꯄꯁꯤꯗ ꯉꯁꯥꯏꯒꯤ ꯆꯂꯥꯝꯕꯁꯤꯁꯨ ꯃꯥꯁꯨ ꯃꯈꯨꯠ ꯌꯦꯠꯁꯤꯅ ꯇꯥꯁꯦ ꯆꯠ ꯂꯥꯎ ꯊꯥꯡꯒꯠꯂꯒ ꯏꯃꯥ ꯄꯤꯌꯥꯏꯅꯨꯒꯤ ꯈꯣꯝꯂꯥꯡ ꯂꯃꯟ ꯁꯤꯡꯕ ꯁꯛꯀꯦꯀꯣ ꯑꯅ ꯃꯥꯅ ꯍꯥꯏꯔꯛꯄꯁꯤꯗ ꯉꯁꯥꯏꯒꯤ ꯅꯤꯡꯊꯧꯁꯦ ꯍꯩꯁ ꯑꯅ ꯃꯥꯅ ꯃꯃꯥꯒꯤ ꯃꯃꯤꯡ ꯄꯜꯂꯛꯄꯁꯤꯗꯅꯦ ꯏꯕꯨꯡꯉꯣ ꯉꯥꯏꯈꯣ ꯉꯥꯏꯈꯣ ꯅꯪ ꯑꯃꯨꯛꯇ ꯉꯥꯏꯈꯣ ꯑꯅ ꯍꯥꯏꯔꯦ ꯅꯪꯕꯨ ꯀꯅꯥꯒꯤ ꯃꯆꯥꯅꯣ ꯑꯗꯒꯤ ꯅꯄꯥ ꯃꯃꯤꯡ ꯀꯔꯤ ꯀꯧꯏ ꯅꯃꯥ ꯃꯃꯤꯡ ꯀꯔꯤ ꯀꯧꯏꯅ ꯅꯤꯡꯊꯧꯁꯤꯅ ꯍꯪꯉꯦꯅꯦ ꯑꯗꯒꯤꯗꯤ ꯆꯂꯥꯝꯕꯁꯤꯅ ꯍꯥꯏꯔꯦ ꯑꯩꯒꯤ ꯏꯃꯥꯒꯤ ꯃꯃꯤꯡꯗꯤ ꯄꯤꯌꯥꯏꯅꯨ ꯀꯧꯏ ꯑꯗꯨꯒ ꯑꯩꯒꯤ ꯏꯄꯥꯗꯤ ꯃꯃꯤꯡ ꯈꯪꯗꯦ ꯏꯃꯥꯅ ꯃꯃꯤꯡ ꯇꯥꯛꯊꯣꯛꯇꯦ ꯍꯥꯏꯔꯦꯅꯦ ꯑꯗꯒꯤꯗꯤ ꯃꯥꯅꯅꯦ ꯅꯨꯡꯁꯤꯈ꯭ꯔꯦꯗ ꯑꯁ ꯃꯥꯟꯈ꯭ꯔꯦꯗ ꯃꯄꯤꯁꯦ ꯏꯔꯥ ꯆꯦꯜꯂꯒ ꯇꯧꯕꯁꯤꯗ ꯉꯁꯥꯏꯒꯤ ꯆꯂꯥꯝꯕꯁꯤꯅꯅꯦ ꯀꯔꯤꯅꯣ ꯅꯪꯅ ꯑꯩꯒꯤ ꯏꯃꯥ ꯄꯜꯂꯒ ꯅꯨꯡꯁꯤꯈ꯭ꯔꯦꯗ ꯐꯖꯈ꯭ꯔꯦꯗ ꯆꯥꯎꯈ꯭ꯔꯦꯗ ꯑꯁꯨꯝ ꯁꯣꯟꯗꯅ ꯂꯩꯔꯤꯗꯨꯕꯣ ꯑꯅ ꯍꯥꯏꯔꯦ ꯑꯗꯒꯤꯗꯤ ꯉꯁꯥꯏꯒꯤ ꯅꯤꯡꯊꯧꯁꯤꯅꯅꯦ ꯃꯥꯏ ꯃꯆꯥꯅꯤ ꯃꯥꯏ ꯃꯆꯥꯅꯤ ꯃꯥꯏ ꯃꯆꯥ ꯅꯠꯇꯦꯗꯣ ꯈꯪꯅꯅꯕꯅꯦ ꯃꯥꯅ ꯐꯔꯦ ꯏꯕꯨꯡꯉꯣ ꯅꯪ ꯑꯩꯒꯤꯅꯦ ꯇꯥꯁꯦ ꯂꯩꯕꯥꯛꯇ ꯌꯨꯡꯒꯦ ꯑꯗꯣ ꯅꯪ ꯑꯃꯨꯛꯇ ꯁꯠꯂꯨ ꯉꯝꯕ꯭ꯔꯥ ꯌꯦꯡꯉꯨ ꯍꯥꯏꯌꯦꯕ ꯑꯗ ꯃꯥꯅ ꯑꯗꯨꯗꯤ ꯑꯩ ꯁꯠꯄꯤꯒꯦꯅ ꯏꯂꯥꯏ ꯂꯥꯏꯅ ꯁꯠꯄꯤꯒꯦ ꯑꯅ ꯍꯥꯏꯔꯦ ꯉꯁꯥꯏ ꯆꯂꯥꯝꯕꯁꯤꯅ ꯑꯗꯒꯤꯗꯤ ꯅꯤꯡꯊꯧꯁꯤꯅ ꯇꯥꯁꯤꯗ ꯃꯨꯔꯨꯝ ꯃꯨꯔꯨꯝ ꯃꯥꯏ ꯃꯆꯤꯟꯁꯤꯗꯅꯦ ꯂꯥꯏ ꯁꯣꯜꯂꯦꯕ ꯉꯁꯥꯏꯒꯤ ꯇꯥꯁꯦ ꯃꯥꯅ ꯃꯨꯔꯨꯝ ꯃꯨꯔꯨꯝ ꯁꯣꯜꯂꯒ ꯂꯩꯕꯥꯛꯇ ꯌꯨꯡꯕꯁꯦ ꯃꯥꯒꯤ ꯃꯆꯥ ꯅꯠꯇ꯭ꯔꯒꯗꯤ ꯁꯠꯄ ꯉꯝꯃꯣꯏꯗꯣꯏꯅꯦꯕ ꯃꯥꯏ ꯃꯆꯥ ꯑꯣꯏꯔꯝꯃꯒꯗꯤꯅꯦ ꯁꯠꯄ ꯉꯝꯗꯣꯏꯅꯦꯕ ꯑꯗꯨꯒꯤꯅꯦꯕ ꯃꯥꯅ ꯂꯥꯏꯁꯣꯟ ꯇꯤꯟꯁꯣꯟ ꯁꯣꯜꯂꯒ ꯃꯥꯅ ꯇꯥꯁꯦ ꯂꯩꯕꯥꯛꯁꯤꯗ ꯆꯥꯛ ꯂꯥꯎꯅ ꯌꯨꯡꯁꯤꯜꯂꯦꯕ ꯑꯗꯩ ꯌꯨꯡꯕꯁꯤꯗ ꯁꯦ ꯏꯕꯨꯡꯉꯣ ꯅꯪ ꯇꯥꯁꯤ ꯑꯃꯨꯛꯇ ꯁꯠꯂꯨ ꯂꯥꯎ ꯍꯥꯏꯔꯦ ꯅꯪꯒꯤ ꯇꯥꯁꯤꯗꯤ ꯑꯩ ꯁꯠꯄꯤꯒꯦꯅꯦ ꯑꯅ ꯍꯥꯏꯔꯒ ꯃꯥꯅ ꯄ꯭ꯔꯕꯞ ꯂꯥꯛꯑꯒ ꯃꯨꯛꯇꯅ ꯈꯣꯠꯇꯅꯒ ꯅꯠꯇꯕꯤꯗ ꯏꯂꯥꯏ ꯂꯥꯏꯅ ꯃꯈꯨꯠ ꯑꯣꯏꯅꯥꯁꯤꯅ ꯁꯠꯂꯦ ꯑꯗꯒꯤꯗꯤ ꯉꯁꯥꯏ ꯅꯤꯡꯊꯧꯁꯤꯅꯅꯦ ꯃꯥꯏ ꯃꯆꯥꯅꯦꯗꯣ ꯈꯪꯉꯦ ꯏꯕꯨꯡꯉꯣ ꯁꯤꯈ꯭ꯔꯦꯗ ꯏꯄꯥꯒꯤ ꯏꯕꯨꯡꯉꯣ ꯑꯩꯒꯤꯁꯨ ꯅꯪꯒꯨꯝꯕ ꯏꯆꯥ ꯑꯃ ꯂꯩꯈꯤꯕꯅꯤ ꯑꯗꯨꯅ ꯅꯪ ꯃꯨꯛ ꯆꯥꯎꯔꯝꯃꯅꯤ ꯅꯪꯒ ꯆꯞ ꯃꯥꯟꯅꯔꯝꯃꯅꯤꯅ ꯍꯥꯏꯕꯅꯤꯅꯦ ꯑꯗꯨꯅꯅꯦ ꯏꯕꯨꯡꯉꯣ ꯅꯪꯒꯤ ꯁꯥꯁꯤ ꯅꯠꯇꯕ ꯅꯪꯒꯤ ꯑꯄꯥꯝꯕ ꯑꯃ ꯑꯩꯉꯣꯟꯗꯒꯤ ꯂꯧ ꯁꯅꯥ ꯄꯥꯝꯕ꯭ꯔꯥ ꯂꯨꯄꯥ ꯄꯥꯝꯕ꯭ꯔꯥ ꯑꯩꯒꯤ ꯂꯝ ꯇꯪꯈꯥꯏ ꯑꯃ ꯄꯤꯌꯨꯔꯥ ꯅꯪ ꯑꯄꯥꯝꯕꯗ ꯍꯥꯏꯌꯨ ꯑꯩ ꯄꯤꯒꯦ ꯑꯗꯨꯒ ꯁꯥꯁꯤꯗꯤ ꯑꯩꯉꯣꯟꯗ ꯆꯦꯟꯁꯤꯜꯂꯛꯑꯕꯅꯤꯅꯅꯦ ꯑꯩ ꯃꯥꯒꯤ ꯃꯊ꯭ꯋꯥꯏꯗꯗꯤ ꯀꯟꯕꯤꯔꯒꯦ ꯍꯥꯏꯅ ꯍꯥꯏꯔꯦ ꯆꯂꯥꯝꯕꯁꯤꯗ ꯅꯤꯡꯊꯧꯁꯤꯅ ꯑꯗꯒꯤꯗꯤ ꯅꯪꯅ ꯑꯄꯥꯝꯕ ꯑꯝꯇ ꯍꯥꯏꯌꯨ ꯍꯥꯏꯔꯛꯄꯗꯨꯗ ꯑꯩ ꯏꯃꯥꯗ ꯑꯃꯨꯛꯇ ꯍꯪꯉꯨꯈꯤꯒꯦ ꯑꯗꯨꯗꯤ ꯅꯤꯡꯊꯧ ꯍꯥꯏꯔꯦ ꯑꯣ ꯐꯔꯦ ꯐꯔꯦ ꯍꯪꯉꯨꯔꯣ ꯑꯅ ꯍꯥꯏꯔꯒ ꯉꯁꯥꯏ ꯆꯂꯥꯝꯕꯁꯤ ꯂꯥꯛꯏ ꯃꯃꯥꯏ ꯃꯅꯥꯛꯁꯤꯗ ꯏꯃꯥ ꯉꯁꯥꯏ ꯋꯥꯔꯤꯗꯣ ꯃꯥꯅ ꯂꯣꯏ ꯂꯤꯔꯦ ꯑꯩꯅ ꯁꯥ ꯇꯥꯟꯕ ꯆꯠꯄꯗ ꯁꯨꯃꯥꯏꯅ ꯁꯖꯤ ꯑꯃ ꯂꯩꯔꯝꯃꯤ ꯁꯖꯤꯗꯣ ꯇꯥꯟꯅꯕꯗ ꯅꯤꯡꯊꯧꯒꯤ ꯀꯣꯅꯨꯡꯗ ꯆꯦꯟꯖꯟꯈꯤꯕꯗꯨꯗ ꯑꯩꯅ ꯇꯥꯟꯅꯕꯗ ꯅꯤꯡꯊꯧꯗꯨꯅ ꯁꯖꯤꯁꯤꯒꯤ ꯊꯋꯥꯏ ꯀꯟꯒꯦ ꯑꯗꯨꯅ ꯅꯪ ꯑꯄꯥꯝꯕ ꯑꯃ ꯍꯥꯏꯌꯨ
lam tangkhai piura sana pambra lupa pambra nangna apambada hayu sajiji nataba ma na hay ado ima ai kari laujige ningthaudagi na haibje ngasai piano jidi khangeba mai mapuroi bani ji khangeba andagi de ibungo adudine ningthaudu da hana ne wasa allo aina niba potse pibigani soidana pibigani na ne hana wasa allo sari wasa allo duga ne aidi sana pamde lupa pamde ining thaugi changaida ibel hanubim leibdo du oina pibiyu na hayu aduga ne mana aduna tabam hayu hairaga dine ai laujara roi hayu haire andagi di hoi ima aduga ne nabendo nangna poraga lakpa matamda ne madine mangning da mangbani oning da onbani marai taugani aduna ne nangi nangandagi hek mangiba mikupta ne nangi namina yala ne uba mido mauna ha bu oire mauna ha do heta pora'u adagi kakching ningdumbi ole kakching do heta pharaga pora'u nangi namina hek yalan uba poto nabena onbani adu heta pora'u ko imagi bungo tharakanu ko madine marai marayamna tawbani ko na hoi ma hai ibungo mana toina mak sayon amamu ol tawradine sigi phi amubajina ne nabenda ne hekupsal ko onda naba ana phi amubam pirakhiba andagi de ningthauji manak sida laene maja sai ningthauji na hai nupa maja nang laabra hoi ningthau adudi ningthau aina pamada pibigane na hana sari wasak piro haire imarondagi puron taret iparondagi puron taret kana koi wasakpada thainagi wasakpada sakpado adumaina ai nangna niba posakto soidana pigani ena wasai andagi di iningthau gi sangai da leiba ibel hanubido adu oina pibiyo ana hairene andagi di ngasai gi ningthauje ibungo adudi haide pangano adu haiba phatte lam tangkhai ma piura adagi sana piura lupa piura nang apambam ta hayo anai adu egadi ai atai de ai pamjadi ai chatlage ana hairene jalamba sina andagi de ho phare se nangna mayadramina ai gidi ningthau aina sakhiba wasakto wasak kaiba yade aduna ngasi banumisidagi ne nang nabendo puraga chajagro hairaga changaga chaige imoinuji sidaijada ima nasu chalambana ne ima bu lawba laiye namogi yumda lairuje na nasu chalambana ima lawba laiye ima nasugi nanganda lengkhat piro ima ho phare aije khumandang lairuba tare ne na hoima namogi manakta mung laibiruro namo seba bhajana taholo haidana chalambagi nanganjida kongkhatle imoinuje adagi di mana puraga sum lakpajida chalamba iben puraga lakpaje lumbrane iben lummibu iben kitang yangkhaluro kitang yangkhalo tawdana bungo chalamba iben lumdharage iben lumme iben ai khong thang thoktre adumain tawdana lai adagi magi nanganjida mayana khara chik adagi khujina khara khot imoinu sina adagi mananganje phalau chongdaraga ne maji mangthokre ne mo as kamai tongni ibenje aidi ai nanganda pori boininge duga ibenje nanganda yawramdre dana imana haibdo chummidana sidi kamai tongni iben mangre kamai tongni mana koyeng yengida mauna hangolaga maje chatlerame phiru khumjalaga imana hanba ubado nabene hay aduna di masi tanarage ana tanaraga iben ana tanare masi angangje kamai khangino ne masibo hay andagi di kakching mu on adagi lesabi macha mu on mauna ha mu ol adumai tawdana chalambajina pharaga pore andagi di masidi kana pote benje aidinga sangai kawi masine ta kupsallage na mai lengbanda phi amubam yaleba chalambagi andaida iben sen na su porjarage la phi amubajina iben gi nanganda kupsallage
ꯑꯁ ꯀꯨꯞꯄ ꯑꯅꯨꯗ ꯑꯩ ꯑꯣꯟꯕꯗ ꯅꯪꯅ ꯍꯦꯛꯇ ꯈꯪꯉꯤ ꯍꯟꯗꯛꯃꯨꯛꯇꯤ ꯑꯣꯜꯂꯔꯣꯏꯁꯦ ꯆꯦꯆꯦ ꯑꯩ ꯄꯣꯔꯣꯁꯦꯅ ꯑꯗꯨꯃꯥꯏꯅ ꯇꯧꯔꯒ ꯐꯤ ꯑꯃꯨꯕꯗꯨꯅ ꯀꯨꯞꯄ ꯀꯥꯟꯗꯗꯤ ꯃꯥꯁꯦ ꯑꯃꯃꯨꯛ ꯑꯣꯟ ꯑꯃꯃꯨꯛ ꯑꯣꯟꯕꯗꯣ ꯑꯣꯟꯗ꯭ꯔꯦ ꯑꯗꯒꯤꯗꯤ ꯂꯥꯛꯑꯒ ꯆꯂꯥꯝꯕꯁꯤꯅꯅꯦ ꯉꯁꯥꯏꯒꯤ ꯏꯕꯦꯟꯁꯦ ꯊꯥꯔꯒ ꯀꯣꯟꯗꯣꯡ ꯍꯥꯡꯉꯗꯤ ꯏꯕꯦꯟꯁꯦ ꯑꯃꯨꯛ ꯃꯥꯡꯈ꯭ꯔꯅꯦꯅ ꯃꯥꯅ ꯏꯃꯥ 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 ꯏꯕꯦꯟ ꯄꯣꯔꯛꯑꯦ ꯏꯃꯥ ꯏꯃꯥ ꯏꯕꯦꯟ ꯂꯦꯡꯉꯛꯑꯦ ꯑꯅ ꯀꯧꯕꯁꯤꯗ ꯃꯃꯥꯁꯤꯅ ꯏꯃꯥꯒꯤ ꯏꯕꯨꯡꯉꯣ ꯆꯂꯥꯝꯕ ꯅꯕꯦꯟ ꯊꯥꯔꯝꯒꯅꯨ ꯑꯩ ꯊꯣꯛꯂꯛꯑꯦ ꯍꯥꯏꯔꯒ ꯉꯁꯥꯏꯒꯤ ꯄꯤꯌꯥꯏꯅꯨꯁꯤꯅꯅꯦ ꯐꯤ ꯑꯃꯨꯕ ꯑꯃ ꯄꯥꯏꯔꯒ ꯊꯣꯛꯂꯛꯑꯦ ꯃꯥꯅ ꯑꯣꯛꯄꯗ ꯐꯤ ꯑꯃꯨꯕꯗꯨꯅ ꯇꯧꯔꯒꯗꯤ ꯃꯕꯦꯟꯗꯣ ꯃꯥꯡꯗꯅꯕꯅꯦꯅ ꯑꯗꯒꯤꯗꯤ ꯑꯩꯈꯣꯏꯒꯤ ꯌꯨꯝ ꯀꯩ ꯃꯣꯠꯄ ꯑꯗꯒꯤ ꯊꯣꯡꯒꯥꯟ ꯀꯔꯤ ꯀꯔꯥꯡ ꯃꯣꯠꯄ ꯁꯤꯒꯤ ꯂꯥꯏ ꯐꯠꯇꯕ ꯑꯩꯈꯣꯏꯒꯤ ꯈꯣꯡꯕꯥꯜ ꯂꯥꯜꯂꯨꯝꯕ ꯑꯗꯒꯤ ꯁꯥꯏꯖꯤꯟ ꯄꯣꯜꯂꯤꯕꯤ ꯀꯥꯏꯅ ꯂꯥꯏ ꯐꯠꯇꯕꯁꯤꯡꯗꯣ ꯑꯗꯨꯅ ꯍꯔꯥꯎꯔꯦꯅꯦ ꯏꯃꯥ ꯏꯃꯣꯏꯅꯨ ꯂꯦꯡꯉꯛꯑꯕꯅꯤꯅ ꯑꯩꯈꯣꯏ ꯈꯣꯡꯕꯥꯟꯗ ꯐꯠꯇ ꯍꯥꯎꯊꯤ ꯍꯩꯗꯣꯛꯅꯔꯛꯑꯅꯤ ꯆꯥꯕ ꯊꯛꯄ ꯃꯔꯥꯡ ꯀꯥꯏꯔꯅꯤ ꯑꯩꯈꯣꯏ ꯏꯕꯨꯛ ꯊꯜꯂꯅꯤꯅ ꯂꯥꯏ ꯐꯠꯇꯕꯁꯤꯡꯁꯦ ꯍꯔꯥꯎꯔꯦꯕ ꯑꯗꯒꯤ ꯏꯃꯥ ꯏꯃꯣꯏꯅු ꯅꯁꯨꯅ ꯈꯨꯔꯨꯝꯖꯔꯤ ꯅꯆꯥꯅ ꯈꯨꯔꯨꯝꯖꯔꯤꯅ ꯂꯥꯏ ꯐꯠꯇꯕꯁꯤꯡꯁꯤꯅꯅꯦ ꯍꯥꯏꯔꯦ ꯑꯩꯒꯤ ꯊꯧꯗꯥ ꯑꯝꯇ ꯄꯤꯅꯕꯤꯔꯝꯃꯨ ꯀꯥꯏꯅ ꯂꯥꯏ ꯐꯠꯇꯕꯁꯤꯡꯅꯦꯅ ꯍꯥꯏꯌꯦ ꯑꯗꯩꯗꯨꯗ ꯐꯔꯦ ꯅꯣꯏꯅꯦ ꯁꯨꯃꯥꯡ ꯊꯦꯂꯣꯡ ꯅꯥꯟꯕ ꯌꯦꯅꯈꯥ ꯌꯦꯡꯒꯨꯟ ꯅꯥꯟꯕꯗꯗꯤ ꯆꯪꯉꯨꯅꯨ ꯑꯗꯨꯒꯅꯦ ꯌꯦꯅꯈꯥ ꯌꯦꯡꯒꯨꯟ ꯃꯣꯠꯄ ꯁꯨꯃꯥꯡ ꯊꯦꯂꯣꯡ ꯃꯣꯠꯄ ꯑꯗꯒꯤ ꯅꯨꯡꯗꯥꯡꯒꯤ ꯄꯨꯈꯝ ꯇꯦꯡꯀꯣꯠ ꯂꯨꯈꯥꯛ ꯆꯒꯨꯝ ꯆꯥꯏꯕ ꯏꯃꯨꯡ ꯑꯗꯨꯒꯨꯝꯕꯗ ꯈꯜꯂꯒꯅꯦ ꯑꯣꯠꯂꯒ ꯆꯥꯎꯀꯣ ꯅꯣꯏ ꯑꯅꯥꯟꯕ ꯏꯃꯨꯡꯗꯗꯤ ꯆꯪꯒꯅꯨ ꯑꯅ ꯍꯥꯏꯔꯦ ꯏꯕꯦꯜ ꯏꯃꯣꯏꯅꯨꯁꯤꯅ ꯑꯗꯒꯤꯗꯤ ꯐꯔꯦ ꯑꯩ ꯆꯪꯉꯒꯦꯀꯣ ꯅꯣꯏ ꯂꯩꯍꯧꯔꯣꯅ ꯍꯥꯏ ꯑꯗꯨꯒ ꯉꯁꯥꯏꯒꯤ ꯄꯤꯌꯥꯏꯅꯨꯁꯦ ꯁꯤꯅ ꯑꯕꯣꯛ ꯂꯦꯡꯁꯤꯜꯂꯁꯤ ꯌꯨꯝꯗ ꯑꯕꯣꯛꯅ ꯂꯩꯗꯣꯏꯁꯦ ꯀꯗꯥꯏꯗ ꯂꯩꯁꯤꯒꯦ ꯑꯕꯣꯛ ꯆꯨꯔꯤ ꯇꯥꯐꯝꯗ ꯂꯩꯒꯗ꯭ꯔꯥ ꯆꯨꯔꯤ ꯇꯥꯐꯝꯗꯨꯅ ꯑꯩ ꯂꯩꯅꯤꯡꯗꯦ ꯑꯗꯒꯤ ꯊꯣꯡꯖꯤꯟꯗ ꯂꯩꯒꯗ꯭ꯔꯥ ꯑꯗꯨꯁꯨ ꯑꯩ ꯂꯩꯅꯤꯡꯗꯦ ꯏꯕꯦꯟꯅ ꯂꯩꯒꯗꯕ ꯖꯒꯥꯗꯤꯅꯦ ꯐꯨꯡꯒꯥ ꯂꯥꯏꯔꯨꯗ ꯂꯩꯒꯦꯀꯣ ꯑꯅ ꯍꯥꯏ ꯍꯣꯏ ꯑꯕꯣꯛ ꯑꯅ ꯍꯥꯏꯔꯦ ꯄꯤꯌꯥꯏꯅꯨꯁꯤꯅ ꯑꯗꯒꯤꯗꯤ ꯃꯥꯁꯦ ꯐꯨꯡꯒꯥ ꯂꯥꯏꯔꯨꯁꯤꯗ ꯐꯝꯃꯦ ꯑꯕꯣꯛ ꯑꯗꯨꯗꯤ ꯑꯕꯣꯛꯅ ꯐꯝꯅꯅꯕ ꯁꯤꯗ ꯊꯥꯖꯔꯦ ꯁꯤꯗ ꯂꯦꯡꯁꯤꯟꯕꯤꯔꯣ ꯑꯕꯣꯛ ꯑꯅ ꯍꯥꯏ ꯑꯗꯣ ꯑꯕꯣꯛꯅꯅꯦ ꯁꯤꯗ ꯐꯝꯕꯤꯔꯣ ꯑꯗꯨꯒ ꯅꯃꯧ ꯈꯣꯏꯔꯝꯖꯔꯒꯦꯅ ꯈꯣꯏꯔꯝꯃꯦ ꯑꯕꯣꯛ ꯉꯁꯤꯗꯒꯤ ꯂꯦꯡꯗꯅ ꯁꯤꯗ ꯈꯨꯃꯟꯗ ꯂꯩꯕꯤꯔꯣꯀꯣ ꯒꯥꯅ ꯉꯁꯥꯏꯒꯤ ꯄꯤꯌꯥꯏꯅꯨꯁꯤꯅ ꯈꯣꯏꯔꯝꯃꯦ ꯑꯗꯒꯤ ꯄꯤꯌꯥꯏꯅꯨ ꯑꯩ ꯆꯠꯂꯔꯣꯏꯅꯦ ꯑꯩ ꯅꯪꯒꯤ ꯅꯅꯥꯛꯇ ꯂꯩꯔꯒꯦꯅ ꯂꯥꯛꯏꯅꯤꯅꯦ ꯅꯍꯥꯛ ꯊꯛꯀꯤ ꯅꯪꯒꯤ ꯅꯔꯝꯗꯝ ꯈꯨꯃꯟꯒꯤ ꯖꯒꯥꯁꯦ ꯆꯥꯕ ꯊꯛꯄ ꯋꯥꯠꯇꯕ ꯑꯗꯒꯤ ꯐꯧꯒꯩ ꯆꯦꯡꯒꯩ ꯊꯟꯕ ꯉꯥ ꯆꯥꯛ ꯋꯥꯠꯇꯕ ꯌꯦꯟꯁꯥꯡ ꯅꯥꯄꯤ ꯋꯥꯠꯇꯕ ꯋꯥꯠꯇ ꯄꯥꯗꯕ ꯑꯣꯏꯍꯜꯂꯒꯦ ꯅꯍꯥꯛ ꯊꯛꯀꯤꯅ ꯑꯩ ꯅꯪꯒꯤ ꯅꯅꯥꯛꯇ ꯂꯥꯛꯏꯅꯤꯅꯦ ꯅꯪꯒꯤ ꯅꯆꯥꯅꯨꯄꯥ ꯆꯂꯥꯝꯕꯅ ꯀꯔꯤ ꯇꯧꯕ ꯉꯝꯗꯣꯏꯅꯣ ꯑꯩꯅ ꯑꯣꯟꯕ ꯁꯖꯤꯅꯤ ꯃꯄꯥ ꯃꯆꯥ ꯃꯁꯛ ꯈꯪꯅꯍꯜꯂꯒꯦꯅ ꯑꯩꯅ ꯑꯣꯜꯂꯒ ꯑꯩꯅ ꯁꯥꯏꯑꯣꯟ ꯇꯧꯔꯒ ꯅꯆꯥꯕꯨ ꯀꯧꯁꯜꯂꯒ ꯃꯄꯥ ꯃꯆꯥ ꯈꯪꯅꯍꯜꯂꯕꯅꯤꯅꯦ ꯑꯩꯅ ꯑꯗꯨꯃꯥꯏꯅ ꯋꯥꯔꯤꯁꯤ ꯂꯤꯔꯦ ꯏꯕꯦꯜ ꯏꯃꯣꯏꯅꯨꯁꯤꯅ ꯑꯗꯒꯤꯗꯤ ꯏꯕꯦꯟꯅ ꯆꯪꯗ꯭ꯔꯤꯉꯩꯗꯅꯦ ꯅꯃꯧꯗ ꯁꯅꯥ ꯀꯣꯟꯌꯥꯏ ꯂꯨꯄꯥ ꯀꯣꯟꯌꯥꯏ ꯃꯌꯥꯝꯗꯣ ꯅꯃꯧꯗ ꯁꯤꯟꯅꯕꯤꯔꯝꯃꯨꯅꯦ ꯏꯕꯦꯜꯑꯅ ꯁꯤꯟꯅꯒꯦ ꯄꯤꯌꯥꯏꯅꯨ ꯑꯗꯨꯒꯅꯦ ꯁꯦ ꯉꯁꯤꯕ ꯅꯨꯃꯤꯠꯁꯤꯗꯒꯤꯅꯦ ꯋꯥꯠꯇ ꯄꯥꯗꯕ ꯅꯨꯡꯉꯥꯏ ꯌꯥꯏꯐꯕ ꯆꯥꯕ ꯊꯛꯄ ꯃꯔꯥꯡ ꯀꯥꯏꯖꯔꯣꯀꯣ ꯁꯅꯥ ꯀꯣꯟꯌꯥꯏ ꯂꯨꯄꯥ ꯀꯣꯟꯌꯥꯏꯁꯦ ꯅꯪꯉꯣꯟꯗ ꯁꯤꯟꯅꯔꯕꯅꯤꯀꯣ ꯏꯕꯦꯟꯒꯤ ꯁꯅꯥ ꯂꯨꯄꯥ ꯃꯌꯥꯝꯁꯦ ꯑꯗꯨꯒꯅꯦ ꯄꯤꯌꯥꯏꯅꯨ ꯏꯕꯦꯟꯅ ꯄꯥꯝꯗꯕ ꯊꯕꯛꯇꯤꯅꯦ ꯇꯧꯒꯅꯨꯀꯣ ꯆꯥꯛ ꯆꯥꯅ ꯊꯨꯝ ꯅꯝꯗꯦꯅ ꯊꯨꯝ ꯆꯐꯨ ꯍꯥꯏꯗꯣꯏꯔꯥ ꯑꯗꯨꯗꯒꯤꯅꯦ ꯅꯈꯨꯠ ꯍꯥꯝꯗꯅ ꯊꯨꯝ ꯂꯧꯒꯅꯨ ꯑꯗꯒꯤ ꯉꯥ ꯆꯥꯅꯤꯡꯉꯦꯅꯅꯦ ꯉꯥꯔꯨꯕꯥꯛꯇꯒꯤ ꯅꯈꯨꯠ ꯍꯥꯝꯗꯅꯅꯦ ꯉꯥꯔꯨꯕꯥꯛꯇꯒꯤ ꯉꯥ ꯁꯣꯛꯀꯅꯨ ꯑꯃꯥꯡ ꯑꯁꯣꯏ ꯁꯤꯖꯤꯟꯅꯒꯅꯨ ꯑꯌꯨꯛꯀꯤ ꯇꯨꯝ ꯍꯧꯒꯠꯂꯛꯄꯗ ꯃꯥꯂꯦꯝ ꯂꯩꯕꯥꯛꯁꯤꯗꯅꯦ ꯅꯔꯥꯏꯕꯛ 3 ꯀꯠꯂꯨ ꯑꯗꯒꯤ ꯇꯨꯝ ꯍꯧꯒꯠꯂꯛꯄ ꯃꯇꯝꯗ ꯃꯅꯤꯡꯂꯣꯝꯗ ꯍꯥꯟꯅ ꯊꯣꯛꯀꯅꯨ ꯃꯃꯥꯡꯂꯣꯝꯗ ꯍꯥꯟꯅ ꯊꯣꯛꯎ ꯑꯗꯒꯤ ꯋꯥꯏ ꯁꯤꯠꯄ ꯃꯇꯝꯗꯅꯦ ꯋꯥꯏ ꯁꯤꯠꯇꯣꯛꯑꯣ ꯑꯉꯥꯡꯖꯥ ꯋꯥꯏ ꯁꯤꯠꯇꯣꯛꯑꯣ ꯍꯥꯏꯒꯅꯨ ꯑꯉꯥꯡꯖꯥ ꯋꯥꯏ ꯁꯤꯠꯆꯜꯂꯣꯅ ꯍꯥꯏꯌꯨꯀꯣ ꯑꯗꯨꯒ
iruja maitharaga chak thongadabani irujaraga chak chagadabani piseng selaga chak thongadabani amang asoi tawba yade ko aduga wakchingi tarani thoini panba numitse phunga lairuje yumdong khudingi phunga lairuda buja tawba yumsingdo nabenane chaba thakpa marang kaina awat lapa laitaba nabena bora pigani nungai yaifaba pigani aduga aibu irataba imungdudine ai amuk hanna yengoi ana haire adagi nongmagi nangna chak thongibado ado phunga lairujidane chak chadum ahum je nungtigi nangna chak mayamgi thidringaidane chadum ahum je nungtigi kalauko nabel adu charaga lengadoribani ai ngasidagi phunga lairujida changrage ko ana hairamme iben imoinusina